Gear up for the future with Quantum University. Write your success story with our new age programs that shall be amongst the top three most rewarding careers in India and across the globe in the next decade. One of the reasons why Quantum is a leading private university in India is these world-class partnerships, which makes it stand out among the rest. ꯈꯨꯔꯨꯝꯖꯔꯤ꯫ Good afternoon. Elite ꯇꯤꯚꯤꯒꯤ taste of cartoon, ꯀꯥꯔꯇꯨꯟꯒꯤ ꯃꯍꯥꯎ ꯃꯤꯡ ꯇꯥꯕꯤꯔꯤꯕꯁꯨ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜꯗ ꯐꯣꯡꯕ ꯄꯥꯎꯆꯦꯁꯤꯡꯒꯤ ꯀꯥꯔꯇꯨꯟꯁꯤꯡꯗ ꯀꯥꯔꯇꯨꯅꯤꯁꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯃꯌꯥꯝꯗ ꯁꯟꯗꯣꯛꯅ ꯊꯝꯖꯒꯦ꯫ ꯑꯍꯥꯟꯕꯗ ꯂꯧꯈꯠꯆꯒꯦ, ꯁꯉꯥꯏ ꯑꯦꯛꯁꯄ꯭ꯔꯦꯁꯀꯤ ꯑꯣꯟꯊꯣꯛꯄꯅꯤꯗ꯫ ꯑꯣꯟꯊꯣꯛꯄꯅꯤꯗ ꯍꯥꯏꯔꯤꯕ ꯀꯥꯔꯇꯨꯟꯁꯤ ꯌꯦꯡꯕꯤꯌꯨ, ꯌꯥꯝ ꯐꯖꯕ ꯑꯩꯈꯣꯏ ꯃꯄꯥ ꯃꯆꯥ ꯋꯥꯔꯤ ꯁꯥꯟꯅꯕꯅꯤ꯫ ꯑꯗ ꯃꯄꯥ ꯑꯩꯈꯣꯏꯒꯤ ꯃꯆꯥꯁꯤꯅ ꯍꯟꯗꯛꯀꯤꯁꯤꯗ ꯑꯦꯛꯖꯥꯝꯗ ꯇꯣꯞꯄꯔ ꯑꯣꯏꯔꯒ ꯂꯥꯛꯄꯅꯤ꯫ ꯑꯗ ꯃꯄꯥꯁꯤꯅ ꯌꯥꯝꯅ ꯍꯔꯥꯎꯕ ꯑꯣꯏꯅ ꯃꯆꯥꯅꯨꯄꯥꯁꯤꯗ ꯍꯥꯏꯕꯅꯤ, "ꯁꯩꯇ ꯅꯨꯡꯉꯥꯏꯔꯦꯍꯦ, ꯏꯆꯥꯅ ꯄꯔꯤꯈꯥꯗ ꯃꯀꯣꯛ ꯇꯥꯕꯁꯤꯗꯤ꯫ ꯀꯔꯤ ꯇꯝꯅꯤꯡꯉꯤ? IAS ꯑꯣꯏꯒꯦꯔꯥ?" ꯑꯅ ꯍꯥꯏꯅ ꯍꯪꯕꯅꯤ ꯃꯄꯥꯁꯤꯅ꯫ ꯑꯗ ꯃꯆꯥꯁꯤꯅ ꯈꯨꯝꯃꯛꯑꯦ, "ꯇꯜꯂꯤ, ꯑꯣꯏꯅꯤꯡꯗꯦ ꯕꯕꯥ꯫ ꯍꯧꯖꯤꯛ ꯃꯇꯝꯒꯤ ꯃꯟꯇ꯭ꯔꯤ MLAꯗ ꯁꯥꯔ ꯀꯧꯒꯗꯕ ꯇꯜꯂꯦꯅ"꯫ ꯍꯥꯏꯗꯤ ꯃꯔꯨꯑꯣꯏꯅ ꯑꯩꯈꯣꯏ ꯏꯂꯦꯛꯇꯦꯠ ꯑꯣꯏꯔꯕꯅꯤꯅ ꯑꯗꯨꯝ ꯃꯥꯅ ꯑꯩꯈꯣꯏ ꯕ꯭ꯌꯨꯔꯣꯀ꯭ꯔꯦꯠ ꯑꯣꯐꯤꯁꯥꯔ ꯑꯣꯏꯕꯅꯤꯅ ꯑꯗꯨꯝ ꯏꯂꯦꯛꯇꯦꯠꯇꯨꯅ ꯆꯥꯎ ꯇꯥꯅꯤ, ꯃꯟꯇ꯭ꯔꯤ MLA ꯑꯣꯏꯒꯦꯔꯥ, ꯃꯤꯅꯤꯁꯇꯔ ꯑꯣꯏꯒꯦꯔꯥ, ꯆꯤꯐ ꯃꯤꯅꯤꯁꯇꯔ ꯑꯣꯏꯒꯦꯔꯥ, ꯑꯗꯨꯅꯤ꯫ ꯑꯗꯩꯗ ꯑꯗ ꯍꯥꯏꯕꯗꯨꯅꯤ ꯃꯄꯥꯁꯤꯅ ꯃꯥꯒꯤ ꯃꯆꯥꯁꯤ ꯃꯀꯣꯛ ꯊꯣꯡꯉ ꯂꯥꯛꯄꯗ, "ꯑꯁ, ꯌꯥꯝ ꯅꯨꯡꯉꯥꯏꯔꯦ ꯏꯄꯥꯗꯤ, ꯑꯗꯨ ꯅꯪ ꯀꯩ ꯑꯣꯏꯒꯦ ꯏꯕꯨꯡꯉꯣ? ꯅꯪ IAS ꯑꯣꯏꯒꯦꯔꯥꯅ?" ꯍꯪꯕꯅꯦ꯫ ꯃꯄꯥꯁꯤꯅ, "ꯑꯦ, ꯇꯜꯂꯦ, ꯕꯕꯥ ꯑꯣꯏꯅꯤꯡꯗꯦ꯫ ꯍꯧꯖꯤꯛ ꯃꯇꯝꯒꯤ ꯃꯟꯇ꯭ꯔꯤ MLAꯗ ꯁꯥꯔ ꯀꯧꯒꯗꯕ ꯇꯜꯂꯦꯅ"꯫ ꯑꯗ ꯍꯟꯗꯛ ꯃꯔꯛꯁꯤ ꯑꯩꯈꯣꯏ MLA ꯃꯟꯇ꯭ꯔꯤꯒꯤ ꯀꯩ ꯍꯥꯏꯇꯥꯔꯦ, ꯗꯁꯥ ꯄꯥꯡꯗꯕ ꯊꯥ ꯍꯥꯏꯒꯗ꯭ꯔꯥ, ꯑꯗꯨꯝꯕ ꯊꯣꯛꯄ, ꯇꯣꯉꯥꯟ ꯇꯣꯉꯥꯟꯕ ꯑꯦꯂꯤꯒꯦꯁꯟ ꯃꯌꯥꯝ ꯑꯃ ꯂꯥꯛꯄ, ꯀꯥꯎꯟꯇꯔ ꯑꯦꯂꯤꯒꯦꯁꯟ ꯃꯌꯥꯝ ꯑꯃ ꯂꯥꯛꯄ, ꯁꯤꯒꯨꯝꯕꯁꯤꯅ ꯑꯩꯈꯣꯏ ꯃꯑꯣꯡ ꯃꯔꯤꯜ ꯇꯥꯗꯕ ꯄꯣꯠ ꯑꯃꯈꯛ ꯂꯩꯕꯗꯨꯅꯤ꯫ ꯑꯗꯨ ꯑꯣꯏꯔꯛꯄꯗꯨꯗꯅꯤ꯫ ꯑꯗꯨꯅ ꯀꯥꯟꯅꯗꯦ, ꯕꯕꯥ ꯑꯣꯏꯔꯣꯏ, ꯃꯣꯏꯗꯒ ꯁꯥꯔ ꯀꯧꯕ ꯇꯜꯂꯤ ꯑꯅ ꯍꯥꯏꯗꯅ ꯑꯉꯥꯡꯁꯤꯅ ꯍꯥꯏꯔꯛꯄ, ꯑꯗꯩ ꯄ꯭ꯔꯖꯥꯁꯤꯡꯅ ꯐꯥꯎꯔꯤꯕ ꯑꯩꯈꯣꯏꯒꯤ ꯂꯤꯗꯔꯅꯤ ꯍꯥꯏꯔꯒ ꯂꯤꯗꯔꯒꯤ ꯆꯞ ꯆꯥꯕ ꯃꯒꯨꯟꯗꯨ ꯆꯦꯜꯂꯤꯕ꯭ꯔꯥ ꯆꯦꯟꯗꯕ꯭ꯔꯥ ꯍꯥꯏꯕꯁꯤ ꯑꯆꯧꯕ ꯋꯥꯍꯪ ꯑꯃꯅꯤ ꯍꯧꯖꯤꯛꯁꯤ꯫ ꯑꯗꯨꯅ ꯅꯍꯥꯟꯒꯤ ꯊꯣꯛꯈꯤꯕ ꯊꯧꯗꯣꯛꯇꯨꯒꯤ ꯃꯇꯥꯡꯗ ꯁꯦꯡꯗꯣꯛ ꯁꯦꯡꯖꯤꯟ ꯇꯧꯕ, ꯑꯗꯨꯒ ꯆꯞ ꯆꯥꯕ ꯃꯀꯣꯛꯇꯨꯅ ꯀꯔꯤꯅꯣ ꯀꯔꯥꯅꯣ ꯍꯥꯏꯕꯗꯨ ꯍꯧꯖꯤꯛ ꯐꯥꯎꯕꯗꯤ ꯐꯣꯡꯗꯣꯛꯄ ꯂꯩꯇ꯭ꯔꯤ꯫ ꯁꯨꯃꯥꯏꯅ ꯑꯗꯨꯝ ꯅꯝꯁꯤꯜꯂ ꯇꯣꯛꯈꯤꯗꯣꯏꯔꯥ ꯍꯥꯏꯕꯗꯨ ꯄ꯭ꯔꯖꯥꯁꯤꯡꯅ ꯍꯪꯉꯛꯄꯁꯨ ꯂꯩ꯫ ꯑꯗꯨꯅ ꯇꯁꯦꯡ ꯇꯁꯦꯡꯅ ꯗꯨꯙ ꯀꯥ ꯗꯨꯙ, ꯄꯥꯅꯤ ꯀꯥ ꯄꯥꯅꯤ ꯍꯥꯏꯗꯨꯅꯤ ꯑꯩꯈꯣꯏꯅ, ꯏꯁꯤꯡꯅ ꯏꯁꯤꯡ, ꯑꯗꯨꯒ ꯑꯩꯈꯣꯏ ꯁꯪꯒꯣꯝꯅ ꯁꯪꯒꯣꯝ ꯍꯥꯏꯗꯅ ꯑꯗꯨ ꯁꯦꯡꯅ ꯊꯝꯕ ꯑꯃ ꯆꯪꯉꯤ꯫ ꯃꯔꯥꯜ ꯂꯩꯔꯦ, ꯃꯔꯥꯜ ꯂꯩꯕꯒꯤ ꯊꯕꯛ, ꯃꯔꯥꯜ ꯂꯩꯇ꯭ꯔꯦ, ꯂꯩꯇꯕꯒꯤ ꯊꯧꯗꯣꯛ ꯃꯌꯥꯏꯗ ꯐꯨꯝꯕꯪꯅꯔꯒ ꯂꯩꯕꯁꯦ ꯑꯐꯕ ꯅꯠꯇꯦꯅ ꯈꯜꯂꯤ꯫ ꯃꯥꯅ ꯍꯥꯏꯕꯗꯨ ꯆꯨꯝꯕ꯭ꯔꯥ ꯂꯥꯟꯕ꯭ꯔꯥ ꯍꯥꯏꯕꯁꯨ ꯊꯤꯒꯠꯀꯗꯧꯕ ꯃꯌꯥꯝꯁꯤꯡ ꯊꯤꯒꯠꯄ, ꯃꯥꯒꯤ ꯄ꯭ꯔꯨꯐ ꯁꯕꯨꯠ ꯂꯩꯕ꯭ꯔꯥ, ꯃꯥꯅ ꯍꯥꯏꯗꯨꯗ ꯀꯅꯥꯒ ꯀꯅꯥ ꯇꯧꯏ ꯍꯥꯏꯕꯗꯨ ꯌꯥꯝ ꯐꯖꯅ ꯊꯤꯗꯣꯛꯑꯀꯥꯟꯗ ꯁꯦꯡꯗꯣꯛꯄ ꯑꯃ ꯆꯪꯉꯤ꯫ ꯅꯠꯇ꯭ꯔꯗꯤ ꯐꯨꯝꯖꯤꯜꯂꯒ ꯃꯣꯠꯂ ꯃꯣꯠꯂꯒ ꯍꯌꯦꯡ ꯍꯞꯇꯥ ꯑꯃ ꯂꯩꯔ ꯁꯦꯡꯗꯣꯛꯀꯦꯗ, ꯊꯥ ꯑꯃ ꯂꯩꯔ ꯁꯦꯡꯗꯣꯛꯀꯦꯗ, ꯁꯨꯝ ꯁꯦꯡꯗꯣꯛꯀꯦ ꯆꯠꯈ꯭ꯔꯒꯗꯤ ꯀꯨꯏꯁꯜꯂꯛꯑꯀꯥꯟꯗꯗꯤ ꯍꯟꯊꯤ ꯍꯟꯅꯥꯏꯁꯦ, ꯑꯄꯨꯝꯕ ꯃꯁꯥꯁꯦ ꯌꯥꯝ ꯆꯦꯟꯕ ꯍꯦꯟꯖꯤꯜꯂꯛꯀꯅꯤ꯫ ꯑꯗꯨꯅ ꯁꯦꯡꯗꯣꯛꯄꯤꯒꯗꯕꯗꯨ ꯀꯅꯥꯅꯣ? ꯃꯌꯦꯛ ꯁꯦꯡꯅ ꯐꯖꯅ ꯁꯦꯡꯗꯣꯛꯄꯤꯔꯣ ꯍꯥꯏꯗꯅ ꯃꯌꯥꯝꯅ ꯄ꯭ꯔꯖꯥꯁꯤꯡꯅ ꯍꯥꯏꯔꯤꯁꯤ ꯋꯥꯈꯜ ꯈꯟꯊꯅꯕꯒꯤ ꯃꯇꯧꯅꯤ꯫ ꯌꯥꯝ ꯐꯖꯕ ꯁꯤꯁꯨ ꯋꯥꯍꯟꯊꯣꯛ ꯂꯩꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯍꯥꯏꯕꯗꯨꯅꯤ꯫ ꯂꯣꯏꯔꯦꯗꯅꯗ ꯍꯣꯁꯄꯤꯇꯥꯜꯒꯤ ꯁꯤꯟ ꯑꯃꯅꯤ꯫ ꯑꯗ ꯏꯃꯥ ꯃꯩꯔꯥ ꯄꯥꯏꯕꯤ ꯑꯃꯁꯨ ꯂꯩꯔꯦ, ꯗꯣꯛꯇꯔ ꯃꯌꯥꯝ ꯑꯃꯁꯨ ꯂꯩꯔꯦ, ꯑꯗꯒꯤ MLA ꯌꯥꯎꯕꯒꯤ ꯁꯤꯟꯅꯤ ꯂꯩꯁꯦ, ICUꯁꯨ ꯊꯥꯔꯦ꯫ ꯑꯗꯨꯗ ꯗꯥꯛꯇꯔꯁꯤꯅ ꯍꯥꯏꯕꯅꯤ, "ꯑꯍꯜꯁꯤꯗꯤ ꯐꯤꯕꯝ ꯌꯥꯝꯅ ꯁꯣꯛꯂꯦ, ꯈꯔ ꯂꯨꯅ ꯊꯣꯛꯀꯅꯤ, ꯀꯅꯥꯅꯣꯅꯦ ꯑꯁꯤꯕꯣꯅ?" ꯍꯥꯏꯕ꯫ ꯑꯗ ꯑꯃꯅ ꯍꯪꯉꯛꯄꯗꯨꯅꯤ, "ꯑꯁꯤꯅꯤꯅꯦ ꯀꯪꯂꯩꯄꯥꯛ ꯏꯃꯥ ꯍꯥꯏꯔꯤꯗꯣꯅ"꯫ ꯍꯥꯏꯗꯤ ꯉꯁꯥꯏꯒꯤ ꯏꯃꯥꯁꯤ, ꯃꯅꯤꯄꯨꯔꯁꯤ ꯌꯥꯝꯅ ꯋꯥꯕ, ꯅꯥꯔꯕ, ꯁꯣꯛꯆꯤꯜꯂꯕ ꯐꯤꯕꯝ ꯑꯃꯗ ꯂꯩꯔꯦ ꯍꯥꯏꯅ ꯎꯠꯅꯕ ꯍꯣꯠꯅꯕꯅꯤ꯫ ꯑꯗꯨꯅ ICU ꯄꯨꯁꯤꯜꯂꯛꯏ꯫ ꯁꯝꯅ ꯍꯥꯏꯔꯕꯗ ꯑꯩꯈꯣꯏ, ꯑꯩꯒ BBSꯀꯤ ꯇꯧꯀꯥꯟꯗ ꯃꯅꯤꯄꯨꯔꯁꯤ, ꯃꯅꯤꯄꯨꯔꯒꯤ ꯃꯦꯞ ꯑꯃ ꯌꯦꯛꯑꯒ ꯈꯥꯡꯗ ꯉꯧꯕ ꯈꯣꯠꯄ, ꯌꯥꯝ ꯁꯥꯕ ꯃꯩ ꯊꯥꯔꯒ ꯃꯅꯤꯄꯨꯔꯁꯦ ꯃꯩ ꯆꯥꯛꯑꯒ ꯂꯩꯕ, ꯃꯗꯨꯒꯤ ꯁꯤꯟꯗꯣ ꯑꯗꯨꯃꯥꯏꯅ ꯇꯧꯅ ꯍꯧꯖꯤꯛꯀꯤ ꯃꯅꯤꯄꯨꯔꯁꯦ, ꯀꯪꯂꯩꯄꯥꯛꯁꯦ ICUꯗ ꯂꯩꯕꯒꯤ ꯐꯤꯕꯝꯗ ꯂꯃꯥꯟꯅꯔꯦ ꯁꯤꯅꯤ ꯑꯩꯈꯣꯏ ꯁꯤꯗ ꯂꯩꯔꯤꯕ ꯐꯤꯕꯝꯁꯦ꯫ ꯑꯗꯨꯅꯤ ꯉꯁꯥꯏ ꯀꯥꯔꯇꯨꯟꯅꯤꯁꯇ ꯎꯠꯂꯤꯁꯦ꯫ ꯀꯅꯥꯅꯣꯅꯦ ꯁꯤꯕꯨ ꯐꯤꯕꯝ ꯁꯣꯛꯑꯦꯅ ꯌꯥꯝꯅ ꯑꯍꯟꯁꯦꯅ꯫ ꯑꯗꯨꯝ ꯈꯔ ꯁꯤꯝꯕꯣꯂꯤꯛ ꯑꯣꯏꯅ ꯍꯥꯏꯇꯥꯔꯦ, ꯑꯩꯈꯣꯏꯒꯤ ꯌꯥꯝꯅ ꯑꯗꯨꯃꯥꯏꯅ ꯎꯠꯊꯣꯛꯄꯗꯨꯅꯤ꯫ ꯑꯗꯨꯅ ꯑꯁꯤꯅꯤꯅꯦ ꯀꯪꯂꯩꯄꯥꯛ ꯏꯃꯥ ꯍꯥꯏꯔꯤꯗꯣ ꯍꯥꯏꯗꯅ꯫ ꯑꯗꯨꯅ ꯍꯧꯖꯤꯛ ꯀꯪꯂꯩꯄꯥꯛ ꯏꯃꯥ ꯑꯁꯤ ꯌꯥꯝꯅ ꯋꯥꯅ ꯂꯩꯕ ꯑꯗꯨꯒꯤ ꯐꯤꯕꯝꯗꯨꯅꯤ, ICUꯗ ꯂꯩꯕꯒ ꯆꯞ ꯃꯥꯟꯅꯔꯦ ꯍꯥꯏꯗꯅ ꯌꯥꯝꯅ ꯑꯩꯈꯣꯏꯒꯤ ꯅꯣꯛꯍꯟꯅꯤꯡꯕ ꯑꯃꯁꯨ ꯐꯥꯎꯕ, ꯑꯗꯨꯒ ꯋꯥꯈꯜ ꯑꯃꯁꯨ ꯈꯜꯍꯟꯅꯤꯡꯕꯗ ꯄꯨꯊꯣꯛꯄ ꯀꯥꯔꯇꯨꯟꯅꯤꯅ ꯊꯝꯖꯒꯦ꯫ ꯃꯊꯪꯗ ꯂꯩꯔꯤꯁꯤꯅ ꯑꯩꯈꯣꯏ ꯄꯣꯛꯅꯐꯝꯒꯤ ꯕꯥꯂꯣꯍꯦ ꯍꯥꯏꯕꯗꯨꯅꯤ꯫ ꯕꯥꯂꯣꯍꯦꯁꯤꯗ ꯑꯩꯈꯣꯏ ꯍꯧꯖꯤꯛꯁꯤ ꯑꯗꯨꯝ ꯀꯩ ꯍꯥꯏꯇꯥꯔꯦ, ꯀꯥꯔꯇꯨꯅꯤꯁꯁꯤꯡꯁꯤ ꯍꯧꯖꯤꯛꯀꯤ ꯏꯁꯨꯁꯤꯗ ꯈꯨꯠ ꯊꯥꯕꯗꯨꯅꯤ꯫ ꯑꯗꯩꯗ ꯉꯁꯥꯏ ꯃꯟꯇ꯭ꯔꯤ MLAꯁꯤꯒꯤ ꯀ꯭ꯋꯥꯇꯔꯁꯤꯗ ꯂꯥꯛꯑꯀꯥꯟꯗ ꯑꯩꯈꯣꯏ ꯂꯩꯁꯥꯕꯤ ꯃꯆꯥ ꯈꯔ ꯂꯛꯄꯒꯤ ꯁꯤꯟ ꯑꯃꯅꯤ꯫ ꯑꯗꯩꯗ ꯉꯁꯥꯏꯒꯤ ꯃꯥꯒꯤ ꯄ꯭ꯔꯥꯏꯚꯦꯠ ꯁꯦꯀ꯭ꯔꯦꯇꯔꯤꯁꯤꯅ ꯍꯥꯏꯌꯦ, "ꯁꯥꯔ, ꯒꯦꯠꯇ ꯂꯩꯁꯥꯕꯤ ꯃꯆꯥ ꯑꯃ ꯁꯥꯔ ꯎꯅꯅꯤ ꯍꯥꯏꯗꯨꯅ ꯂꯥꯛꯍꯧꯏ, ꯆꯪꯍꯜꯂꯛꯎꯔꯥꯅ?" ꯑꯗꯩꯗ ꯉꯁꯥꯏꯒꯤ ꯃꯟꯇ꯭ꯔꯤꯁꯤꯅ ꯍꯥꯏꯕꯗꯨꯅꯤ, "ꯃꯟꯇ꯭ꯔꯤꯅꯦ ꯂꯧ ꯌꯥꯔꯦ, ꯑꯩꯈꯣꯏ ꯅꯦꯍꯔꯨ ꯇꯨꯄꯤ ꯎꯞꯄꯗꯤ ꯃꯟꯇ꯭ꯔꯤ ꯅꯠꯇ꯭ꯔꯒ MLA" ꯑꯗ ꯍꯥꯏꯔꯦ꯫ "ꯍꯩ, ꯍꯩ, ꯍꯩ, ꯉꯥꯏꯈꯣ, ꯉꯥꯏꯈꯣ, ꯃꯇꯥꯡ ꯌꯥꯝ ꯆꯥꯗ꯭ꯔꯤ, ꯗꯁꯥꯅꯒ ꯗꯁꯥ ꯐꯠꯇꯕꯅꯦ, ꯆꯪꯍꯜꯂꯛꯀꯅꯨꯅ"꯫ ꯌꯥꯝ ꯐꯖꯕꯅꯤ꯫ ꯍꯧꯖꯤꯛꯁꯦ ꯎꯅꯕ ꯂꯥꯛꯄꯒꯁꯦ, ꯂꯩꯁꯥꯕꯤꯅꯒ MLA ꯃꯟꯇ꯭ꯔꯤꯒ ꯎꯅꯕ ꯂꯥꯛꯄꯁꯦ ꯍꯧꯖꯤꯛ ꯎꯅꯒꯗꯕ ꯌꯥꯝ ꯇꯟꯕꯒꯤ ꯐꯤꯕꯝꯅꯤ ꯍꯧꯖꯤꯛ ꯂꯩꯔꯤꯁꯦ꯫ ꯑꯗꯨꯒꯤ ꯐꯤꯕꯝꯗ ꯂꯩꯔꯦ ꯀꯥꯏꯅꯒ ꯎꯠꯂꯛꯄ ꯀꯥꯔꯇꯨꯟꯅꯦꯅ ꯊꯝꯖꯒꯦ꯫ ꯑꯗꯨꯅꯤ ꯁ꯭ꯋꯥꯏꯗ ꯉꯁꯥꯏꯒꯤ ꯃꯥꯒꯤ ꯄꯥꯔꯁꯣꯅꯦꯜ ꯁꯦꯀ꯭ꯔꯦꯇꯔꯤ ꯍꯥꯏꯇꯥꯔꯦ, ꯁꯦꯀ꯭ꯔꯦꯇꯔꯤ, "ꯁꯥꯔ, ꯂꯩꯁꯥꯕꯤ ꯃꯆꯥ ꯑꯃ ꯒꯦꯠꯇ ꯂꯩ, ꯁꯥꯔ ꯎꯅꯅꯤꯡꯉꯦ ꯍꯥꯏ, ꯆꯪꯍꯜꯂꯛꯎꯔꯥꯅ" ꯍꯪꯕꯅꯦ꯫ ꯑꯗ ꯃꯥꯅ, "ꯍꯦ, ꯍꯦ, ꯆꯪꯍꯜꯂꯛꯀꯅꯨ, ꯉꯥꯏꯈꯣ, ꯃꯇꯥꯡ ꯌꯥꯝ ꯆꯥꯗ꯭ꯔꯤ, ꯗꯁꯥꯅꯒ ꯗꯁꯥ ꯐꯠꯇꯕꯅꯦ, ꯆꯪꯍꯜꯂꯛꯀꯅꯣꯅ"꯫ ꯃꯅꯨꯡꯗ ꯐꯨꯝꯃꯒ ꯄꯨꯔꯤꯕ ꯑꯥꯏꯗꯤꯌꯥꯁꯤ ꯌꯥꯝ ꯈꯪꯉꯝꯃꯅꯤ꯫ ꯍꯟꯗꯛ ꯃꯟꯇ꯭ꯔꯤ, MLA ꯑꯗꯨ ꯃꯌꯥꯝꯁꯦ ꯑꯩꯈꯣꯏꯒꯤ ꯀꯩ ꯍꯥꯏꯇꯥꯔꯦ, ꯗꯁꯥ ꯄꯥꯡꯗꯕ, ꯑꯩꯈꯣꯏꯒꯤ ꯗꯁꯥ ꯀꯔꯤ, ꯑꯩꯈꯣꯏ ꯄꯣꯝꯒꯤ ꯂꯩꯕꯗꯣ, ꯊꯋꯥꯟꯃꯤꯆꯥꯛꯇ ꯐꯝꯃꯤ, ꯑꯗꯒꯤ ꯃ꯭ꯔꯤꯇ꯭ꯌꯨꯅ ꯆꯩꯇꯨꯞꯅꯤ ꯀꯥꯏꯅ ꯍꯥꯏꯕꯒꯤ ꯍꯦꯛ ꯍꯥꯏꯅꯕ ꯄꯣꯠꯇꯨꯅꯤ, ꯐꯥꯒꯤ ꯖꯣꯒꯥꯏ ꯇꯧꯅꯕ꯫ ꯑꯗꯨꯅ ꯍꯧꯖꯤꯛꯁꯦ ꯃꯟꯇ꯭ꯔꯤ, MLA ꯗꯁꯥ ꯄꯥꯡꯗꯦ꯫ ꯂꯩꯕꯥꯛꯀꯤ ꯏꯔꯥꯡꯒꯤ ꯆꯍꯤ ꯑꯃ ꯐꯥꯖꯤꯜꯂꯕ ꯂꯥꯟ, ꯑꯗꯨꯒ ꯁꯣꯝ ꯅꯥꯀꯟꯗ ꯑꯃꯨꯛ ꯌꯥꯝ ꯅꯨꯡꯉꯥꯏꯇꯕ ꯄꯥꯎ ꯑꯃ, ꯑꯩꯈꯣꯏꯒꯤ ꯑꯦꯂꯤꯒꯦꯁꯟ ꯑꯣꯏꯒꯦꯔꯥ ꯑꯃ ꯑꯣꯏꯒꯦꯔꯥ ꯂꯥꯛꯏ ꯄꯣꯠꯁꯤꯗ ꯌꯥꯝꯅ ꯐꯖꯗꯕ ꯐꯤꯕꯝ ꯑꯃ ꯂꯩꯕꯒꯤ ꯐꯤꯕꯝꯗꯨꯅꯤ꯫ ꯑꯗꯨꯅꯤ ꯗꯁꯥ ꯂꯥꯡꯈꯣꯡꯒ ꯄꯥꯡꯗꯕꯅꯦ, ꯆꯪꯍꯜꯂꯛꯀꯅꯨ ꯅꯨꯄꯤ ꯃꯆꯥꯗꯣꯅ ꯍꯥꯏꯕ꯫ ꯌꯥꯝ ꯐꯖꯕ, ꯁꯤꯁꯨ ꯑꯥꯔꯊ ꯂꯩꯕ, ꯋꯥꯍꯟꯊꯣꯛ ꯂꯩꯕ ꯑꯗꯨꯒꯨꯝꯕ ꯀꯥꯔꯇꯨꯟꯅꯤꯅ ꯊꯝꯖꯒꯦ꯫ ꯃꯊꯪꯗ ꯂꯩꯔꯤꯁꯤꯅ ꯑꯩꯈꯣꯏ ꯂꯥꯟꯄꯥꯎꯒꯤ, ꯑꯁ ꯂꯣꯏꯔꯦꯍꯦ ꯍꯥꯏꯗꯨꯅꯤ꯫ ꯑꯗꯨꯅ ꯍꯧꯖꯤꯛꯁꯦ ꯑꯗꯨꯝ ꯁꯤꯒꯨꯝꯕꯒꯤ ꯇ꯭ꯔꯦꯟꯁꯤꯗ ꯑꯗꯨꯝ ꯆꯠꯂꯤ꯫ ꯁꯤꯒꯤ ꯑꯩꯈꯣꯏꯒꯤ ꯂꯥꯟꯄꯥꯎ ꯀꯥꯔꯇꯨꯅꯤꯁꯁꯨ ꯍꯧꯖꯤꯛꯀꯤ ꯇ꯭ꯔꯦꯟꯁꯤꯗ ꯂꯥꯛꯑꯦ꯫ ꯑꯗ ꯍꯅꯨꯕ ꯑꯃ ꯑꯩꯈꯣꯏꯒꯤ ꯃꯤꯡꯁꯦꯟ ꯌꯦꯡꯕꯅꯤ, ꯃꯤꯡꯁꯦꯟ ꯌꯦꯡꯉꯒ ꯃꯁꯥ ꯃꯊꯟꯇ ꯁꯣꯟꯖꯕꯗꯨꯅꯦ꯫ ꯁꯛꯁꯤꯗꯤ ꯌꯥꯗ꯭ꯔꯖꯥꯠꯅꯤꯗꯅ, ꯋꯥꯈꯜꯅ ꯁꯨꯝ ꯅꯍꯥ ꯑꯣꯏꯕꯅ꯫ ꯑꯗ ꯇꯨꯡꯗ ꯅꯥꯀꯟꯗ ꯃꯥꯏ ꯅꯨꯄꯤꯁꯤꯅ ꯇꯥꯔꯦ꯫ ꯑꯗꯣ ꯃꯥꯏ ꯅꯨꯄꯤꯁꯤꯅ ꯍꯥꯏꯔꯛꯄꯅꯤ, "ꯑꯣ, ꯃꯣꯏ ꯄꯥꯏꯕꯨꯡ, ꯄꯥꯎ ꯆꯦꯗ ꯌꯥꯎꯅꯕ ꯂꯥꯛꯅꯕꯤꯌꯣꯅ"꯫ ꯍꯧꯖꯤꯛ ꯄꯥꯎ ꯆꯦꯗ ꯌꯥꯎꯔꯛꯏꯕ ꯃꯌꯥꯝꯁꯤꯡꯁꯤꯅꯤ꯫ ꯑꯗꯨꯅ ꯃꯌꯣꯡ ꯃꯊꯥ ꯄꯜꯂꯛꯄ, ꯑꯗꯒꯤ ꯁꯣꯁꯤꯌꯦꯜ ꯃꯤꯗꯤꯌꯥꯗ ꯍꯧꯖꯤꯛ ꯂꯩꯔꯤꯁꯤꯅꯤ꯫ ꯑꯗꯨꯅ ꯑꯩꯈꯣꯏ ꯉꯔꯥꯡꯁꯨ ꯅꯩꯅꯕꯗꯨꯅꯤ, ꯁꯣꯁꯤꯌꯦꯜ ꯃꯤꯗꯤꯌꯥꯁꯤ ꯀꯃꯥꯏꯅ ꯌꯦꯡꯁꯤꯟꯒꯗꯒꯦ ꯍꯥꯏꯕꯒꯤ ꯃꯤ ꯑꯃꯒꯤ ꯍꯦꯛꯇ ꯁꯦ ꯑꯩꯈꯣꯏ ꯑꯦꯂꯤꯒꯦꯁꯟ ꯇꯧꯕ, ꯉꯥꯡꯅꯤꯡꯉꯤ ꯆꯩꯅꯤꯡꯉꯤ ꯍꯥꯏꯗꯅ ꯍꯦꯛꯇ ꯄꯉꯥꯡꯗ ꯉꯥꯡꯕ, ꯂꯥꯏꯚ ꯊꯥꯕ, ꯏꯚꯟ ꯈꯠꯅꯕꯒꯤ ꯇꯧꯕꯗꯕꯨ ꯆꯠꯂꯒ ꯂꯥꯏꯚ ꯊꯥꯖꯤꯜꯂꯛꯄ, ꯉꯥꯡꯅꯔꯛꯄ, ꯑꯩꯈꯣꯏ ꯀꯩꯅꯣ, ꯐꯤꯕꯝ ꯑꯃ ꯇꯥꯗꯕ ꯃꯑꯣꯡꯗ ꯂꯩꯔꯦ꯫ ꯑꯗꯒꯤ ꯁꯣꯝ ꯅꯥꯀꯟꯗ ꯑꯃꯨꯛ ꯔꯤꯜ ꯁꯦꯝꯖꯤꯜꯂꯛꯄ, ꯌꯨꯝ ꯄꯥꯜꯂꯕꯤ ꯃꯧ ꯅꯍꯥ, ꯃꯆꯥ ꯂꯩꯔꯕꯤ ꯃꯧ, ꯑꯗꯒꯤ ꯂꯩꯁꯥꯕꯤ ꯃꯆꯥ, ꯑꯗꯒꯤ ꯏꯟꯈꯠꯂꯛꯄ, ꯑꯗꯒꯤ ꯆꯦꯜꯂꯨꯔꯒ ꯂꯩꯕ ꯃꯌꯥꯝꯁꯤꯅ ꯍꯧꯖꯤꯛ ꯇꯧꯔꯤꯕ ꯔꯤꯜ ꯁꯦꯝꯒꯠꯂꯛꯄ ꯃꯌꯥꯝꯁꯤ ꯇꯧꯀꯥꯟꯗ ꯃꯅꯤꯄꯨꯔꯁꯤ ꯀꯗꯣꯝꯗ ꯆꯠꯂꯤꯒꯦ ꯁꯤ ꯚꯥꯞ ꯃꯦꯟ ꯑꯃ ꯇꯥꯗꯕ꯫ ꯃꯄꯥꯟꯒꯤꯁꯨ ꯄꯥꯝꯕꯒꯨꯝ ꯇꯧ, ꯀꯣꯔꯤꯌꯥꯟ ꯁ꯭ꯇꯥꯏꯜꯁꯨ, ꯀꯦ-ꯄꯣꯞꯁꯨ ꯄꯥꯝꯕꯒꯨꯝ ꯇꯧ, ꯑꯗꯒꯤ ꯁꯣꯝ ꯅꯥꯀꯟꯗ USAꯒꯤꯁꯨ ꯄꯥꯝꯒꯨꯝ ꯇꯧ꯫ ꯃꯤꯒꯤ ꯂꯩꯔꯤꯕ ꯑꯗꯨꯃꯥꯏꯅ ꯑꯩꯈꯣꯏꯒꯤ ꯐꯤꯕꯝ ꯂꯩꯔꯕꯁꯨ ꯅꯠꯇꯕ, ꯑꯗꯨꯅ ꯑꯗꯨꯝ ꯁꯥꯕꯗꯤ ꯌꯥꯔꯣꯏ꯫ ꯑꯗꯨꯝ ꯑꯩꯈꯣꯏꯅ ꯁꯤ ꯇꯧꯔꯒ ꯑꯩꯈꯣꯏꯅ ꯁꯤ ꯑꯩꯈꯣꯏꯒꯤ ꯀ꯭ꯋꯥꯛꯇ ꯋꯥꯍꯣꯡ ꯃꯇꯨ ꯅꯞꯁꯤꯜꯂꯒ ꯋꯥꯍꯣꯡ ꯑꯣꯟꯕ ꯌꯥꯔꯣꯏ ꯍꯥꯏꯗꯅ ꯑꯗꯨꯝ ꯑꯩꯈꯣꯏ ꯑꯩꯈꯣꯏꯒꯤ ꯆꯠꯅꯕꯤ, ꯑꯩꯈꯣꯏꯒꯤ ꯂꯩꯔꯤꯕꯁꯤꯗ ꯑꯩꯈꯣꯏ ꯃꯥꯏ ꯑꯣꯟꯁꯤꯟꯕ ꯗꯔꯀꯥꯔ ꯑꯣꯏꯗꯣꯏꯅꯤ꯫ ꯀꯣꯔꯤꯌꯥ ꯁꯥꯗꯅ, ꯖꯄꯥꯅꯤꯁ ꯁꯥꯗꯅ ꯑꯗꯨꯅ ꯀꯥꯟꯅꯔꯣꯏ꯫ ꯀꯅꯥꯅꯣ ꯀꯔꯤꯅꯣ ꯍꯥꯏ ꯀꯥꯟꯗ ꯑꯩ ꯃꯩꯇꯩꯅꯤ ꯍꯥꯏꯕꯁꯦ ꯑꯗꯨꯝ ꯂꯥꯛꯀꯗꯣꯏꯅꯤ꯫ ꯑꯗꯨꯒꯤ ꯐꯤꯕꯝꯗꯨꯅꯤ ꯍꯧꯖꯤꯛ ꯅꯧꯈꯠꯂꯛꯄ ꯃꯌꯥꯝ, ꯑꯍꯜ ꯂꯃꯟ ꯃꯌꯥꯝ ꯉꯥꯎꯈꯠꯂꯛꯄꯒꯤ ꯁꯦꯟꯗꯨꯅ ꯃꯥꯅ ꯃꯤꯡꯁꯦꯜ ꯌꯦꯡꯉꯀꯥꯟꯗ, "ꯑꯩꯁ, ꯁꯛꯁꯤꯗꯤ ꯌꯥꯗ꯭ꯔꯖꯥꯠꯅꯤꯗꯅ, ꯋꯥꯈꯜꯅ ꯁꯨꯝ ꯅꯍꯥ ꯑꯣꯏꯕꯅ", ꯑꯗꯨꯅ ꯃꯥꯏ ꯅꯨꯄꯤꯅ ꯇꯥꯔꯀꯥꯟꯗ, "ꯃꯣꯏ ꯄꯥꯏꯕꯨꯡ, ꯄꯥꯎ ꯆꯦꯗ ꯌꯥꯎꯅꯕ ꯂꯥꯛꯅꯕꯤꯌꯨ"ꯅ ꯍꯥꯏꯗꯨ ꯉꯁꯥꯏꯗꯨꯅꯤ꯫ ꯃꯟꯇ꯭ꯔꯤ, MLA ꯃꯊꯥ ꯁꯥꯈꯤꯕ ꯃꯌꯥꯝ ꯑꯃ ꯌꯥꯎꯔꯤꯗꯨꯅꯤ, ꯑꯗꯣ ꯆꯪꯍꯜꯂꯛꯀꯅꯨ ꯀꯥꯏ ꯍꯥꯏꯗꯨꯅꯤ꯫ ꯑꯗꯨꯅ ꯁꯤꯒꯨꯝꯕ ꯁꯤꯟ ꯑꯃ ꯂꯩꯔꯦ ꯃꯅꯤꯄꯨꯔꯗ ꯍꯧꯖꯤꯛꯀꯤ ꯁꯤꯆꯨꯋꯦꯁꯟꯗꯅ꯫ ꯍꯧꯖꯤꯛ ꯆꯍꯤ 20-30ꯒꯤ ꯃꯇꯨꯡꯗ ꯈꯕꯔꯁꯤ ꯌꯦꯡꯉꯀꯥꯟꯗ ꯈꯪꯗꯣꯏꯅꯤ, ꯑꯣ, ꯃꯇꯝꯗꯨꯗ ꯑꯩꯈꯣꯏ ꯃꯟꯇ꯭ꯔꯤ, MLA ꯃꯌꯥꯝꯁꯤ ꯁꯨꯃꯥꯏꯅ ꯇꯧꯔꯝꯕ ꯑꯣꯏꯔꯦ ꯀꯥꯏ ꯍꯥꯏꯕ ꯄꯣꯠꯁꯦ ꯈꯪꯗꯣꯏꯅꯤ꯫ ꯃꯗꯨꯒꯤ ꯁꯨꯔꯣꯟꯗꯨꯅ ꯂꯥꯛꯑꯀꯥꯟꯗ ꯑꯩꯈꯣꯏ ꯀꯌꯥꯝ ꯄꯨꯟꯁꯤꯅꯤ, ꯆꯍꯤ 30, 40 ꯍꯥꯞꯆꯤꯟꯕ ꯌꯥꯒꯗ꯭ꯔꯥ, 30ꯃꯨꯛꯀ ꯍꯥꯞꯆꯤꯟꯕ ꯌꯥꯒꯗ꯭ꯔꯥ, ꯍꯧꯖꯤꯛ ꯃꯇꯝ ꯇꯝ ꯉꯝꯄꯣꯟꯇꯦ꯫ ꯑꯗꯨꯅ ꯂꯩꯔꯤꯕ ꯆꯍꯤ 100 ꯄꯨꯟꯁꯤꯅꯤ ꯀꯥꯏꯗꯨꯗꯤ ꯍꯧꯖꯤꯛꯀꯤ ꯂꯩꯔꯤꯕ ꯆꯥꯔꯤꯕ ꯆꯤꯟꯖꯥꯛꯁꯤꯗ ꯑꯩꯅ ꯇꯣꯏꯅ ꯍꯥꯏꯖꯕꯗꯨꯅꯤ, ꯃꯗꯨꯅꯒ 100 ꯌꯧꯅꯤ ꯑꯗꯨꯗꯤ ꯊꯥꯖꯅꯤꯡꯉꯥꯏ ꯁꯨꯡꯑꯣꯏ ꯑꯣꯏꯗ꯭ꯔꯕꯅꯤ꯫ ꯑꯗꯨꯅꯤ, ꯑꯗꯨ ꯂꯩꯔꯤ ꯄꯨꯟꯁꯤꯗ ꯑꯩꯈꯣꯏ ꯏꯟꯈꯠꯂꯛꯄ, ꯑꯩꯈꯣꯏꯒꯤ ꯅꯍꯥꯗꯧꯅ ꯑꯍꯟꯁꯤꯡꯁꯤꯅ ꯇꯧꯔ ꯉꯥꯎꯁꯜꯂꯛꯄ ꯃꯌꯥꯝ ꯑꯃ ꯍꯧꯖꯤꯛ ꯎꯔꯤꯕꯁꯤꯅꯤ꯫ ꯇꯥꯍꯩꯗꯕ, ꯎꯍꯩꯗꯕ ꯃꯌꯥꯝ ꯑꯃ ꯇꯥꯔꯤꯁꯦ꯫ ꯃꯊꯪꯗ ꯂꯩꯁꯤꯅ ꯑꯩꯈꯣꯏ ꯅꯍꯥꯔꯣꯜ ꯊꯧꯗꯥꯡꯒꯤ ꯍꯋꯥꯗꯣ ꯂꯩꯔꯥꯡꯗꯣ ꯑꯗꯨꯅꯤ꯫ ꯍꯋꯥꯗꯣ ꯂꯩꯔꯥꯡꯗꯣꯁꯤꯗ ꯑꯩꯈꯣꯏ ꯈꯨꯕꯥꯛ ꯃꯩ ꯌꯦꯡꯕ ꯂꯥꯛꯄꯅꯦ ꯃꯟꯇ꯭ꯔꯤꯁꯦ, ꯉꯁꯥꯏꯒꯤ ꯀꯩꯅꯣꯁꯤꯗ, ꯖꯣꯇꯤꯁꯁꯤꯗ꯫ ꯑꯗ ꯍꯥꯏ, ꯈꯨꯕꯥꯛ ꯃꯩ ꯌꯦꯡꯉꯤꯁꯤꯅ, "ꯚꯣꯠ ꯀꯥꯅꯤ, ꯃꯟꯇ꯭ꯔꯤ ꯑꯣꯏꯅꯤ, ꯅꯨꯄꯤ ꯑꯉꯥꯡꯗ ꯍꯦꯡꯉꯣ ꯍꯦꯡꯉꯣ ꯇꯧꯕ ꯐꯪꯗꯧꯔꯤꯑꯅ"꯫ ꯅꯣꯛꯀꯗꯕꯗ ꯉꯥꯏꯔꯦ ꯍꯧꯖꯤꯛ ꯂꯩꯔꯤꯕ ꯄꯣꯠꯁꯤꯅꯤ꯫ ꯑꯗꯨꯅ ꯍꯧꯖꯤꯛꯁꯤ ꯂꯣꯏꯅꯃꯛ ꯀꯥꯔꯇꯨꯅꯤꯁꯁꯤꯡꯁꯦ ꯑꯗꯨꯝ ꯍꯧꯖꯤꯛ ꯂꯩꯔꯤꯕ ꯁꯤꯆꯨꯋꯦꯁꯟ ꯂꯣꯏꯅꯃꯛ ꯃꯟꯇ꯭ꯔꯤ, MLAꯗ ꯂꯣꯏꯅ ꯊꯥꯕꯗꯅꯦ ꯈꯨꯠꯁꯦ꯫ ꯑꯗꯨꯅ ꯗꯣꯁꯥꯁꯤ ꯏꯄꯥꯡ ꯄꯥꯡꯗ꯭ꯔꯤ ꯃꯟꯇ꯭ꯔꯤ, MLA ꯃꯌꯥꯝꯁꯤꯡꯁꯦ, ꯃꯤꯅꯤꯁꯇꯔ ꯂꯩꯔꯤ ꯃꯌꯥꯝꯁꯤꯡꯁꯦ꯫ ꯑꯗꯨꯅꯤ ꯁ꯭ꯋꯥꯏꯗ ꯌꯦꯡꯂꯛꯑꯀꯥꯟꯗ ꯚꯣꯠ ꯀꯥꯅꯤ, ꯃꯟꯇ꯭ꯔꯤ ꯑꯣꯏꯅꯤ, ꯅꯨꯄꯤ ꯑꯉꯥꯡꯗ ꯍꯦꯡꯉꯣ ꯍꯦꯡꯉꯣ ꯇꯧꯕ ꯐꯪꯗꯧꯔꯤꯑꯅ꯫ ꯑꯗꯨꯅ ꯁꯤꯒꯤꯁꯤꯅꯤ꯫ ꯑꯗꯨꯅꯤ ꯃꯟꯇ꯭ꯔꯤ, MLA ꯑꯣꯏꯔꯗꯤ ꯅꯨꯄꯤ ꯂꯣꯟꯗ ꯌꯥꯗꯦ ꯂꯩꯕ꯭ꯔꯥ, ꯂꯣꯟꯒꯗꯕꯅꯤ ꯀꯥꯏꯅ ꯌꯥꯎꯕ꯭ꯔꯥ ꯀꯥꯏꯅ ꯃꯌꯥꯝ ꯍꯪꯅꯔꯦꯕ ꯔꯨꯜꯗ꯫ ꯍꯦꯛ ꯂꯣꯏꯔꯗꯤ ꯇꯣꯉꯥꯟꯕ ꯅꯨꯄꯤ ꯑꯃ ꯊꯝꯕ, ꯌꯨꯝ ꯁꯥꯕꯤꯕ, ꯕꯦꯡꯀꯣꯛ ꯊꯥꯕ, ꯑꯗꯨ ꯆꯠꯅꯕꯤ ꯑꯃ ꯑꯣꯏꯔꯛꯑꯕ꯭ꯔꯥ ꯀꯥꯏꯅ ꯍꯧꯖꯤꯛ ꯂꯩꯁꯤꯅꯤ꯫ ꯃꯌꯥꯝ ꯆꯠꯐꯝ ꯑꯣꯏꯅ ꯄꯩꯁꯥ ꯑꯗꯨꯝ ꯄꯤꯔꯒ ꯌꯨꯝ ꯁꯥꯕꯤꯕ ꯍꯧꯖꯤꯛ ꯃꯌꯥꯝ ꯑꯃ ꯌꯥꯎꯔꯦ꯫ ꯑꯗꯨꯝ ꯐꯤꯂꯝ ꯐꯣꯔꯝꯒꯤ ꯆꯤꯌꯥꯔꯃꯦꯟ ꯑꯗꯨꯝ ꯍꯥꯏꯗꯨꯅꯤ, ꯉꯔꯥꯡ ꯅꯍꯥꯟꯗ ꯀꯨꯝꯃꯛꯇ ꯉꯥꯏꯔꯤ, ꯃꯈꯨꯠꯇ ꯂꯨꯄꯥ ꯂꯥꯛ ꯂꯥꯛ, ꯀ꯭ꯔꯣꯔ ꯀ꯭ꯔꯣꯔ ꯄꯥꯏꯁꯤ ꯀꯗꯥꯏꯗꯩꯅꯣ? ꯃꯃꯥ ꯃꯄꯥꯅ ꯌꯦꯡꯁꯤꯟꯕꯤꯌꯨꯗꯅ ꯍꯧꯖꯤꯛ ꯁꯣꯁꯤꯌꯦꯜ ꯃꯦꯗꯤꯌꯥꯗ ꯚꯥꯏꯔꯦꯜ ꯑꯣꯏꯔꯒ ꯂꯩꯔꯤꯗꯨꯅꯤ꯫ ꯑꯗꯨꯅ ꯁ꯭ꯋꯥꯏꯁꯤꯗꯅꯤ ꯂꯩꯔꯤꯕ ꯄꯣꯠꯁꯦ꯫ ꯕꯦꯡꯀꯣꯛ ꯆꯠꯄꯗ ꯄꯩꯁꯥ ꯀꯌꯥ ꯆꯪꯉꯤ ꯍꯥꯏꯕ ꯃꯌꯥꯝꯅ ꯈꯪꯅꯔꯕꯅꯤ꯫ ꯃꯥꯒꯤ ꯏꯟꯀꯝꯗꯨꯅ ꯉꯝꯒꯗꯧꯔꯤꯕ, ꯐꯤꯂꯝ ꯑꯃ ꯀꯨꯝꯕꯗ ꯄꯩꯁꯥ ꯀꯌꯥ ꯐꯪꯉꯤ? ꯂꯥꯛ 1, ꯌꯥꯝꯃꯕꯗ ꯂꯥꯛ 2꯫ ꯑꯁꯤꯗ ꯑꯩꯅ ꯃꯅꯤꯄꯨꯔ ꯐꯤꯂꯝꯁꯤꯗ ꯍꯧꯖꯤꯛ ꯂꯣꯏꯅꯃꯛ ꯆꯍꯤ ꯑꯃ, ꯍꯧꯖꯤꯛ ꯀꯣꯔꯣꯅꯥꯅ ꯑꯃꯨꯛ ꯂꯣꯏꯈ꯭ꯔꯦ, ꯇꯛꯈꯥꯏꯈ꯭ꯔꯦ ꯆꯍꯤꯅꯤ꯫ ꯑꯗꯨꯒꯤ ꯃꯇꯨꯡꯗ ꯂꯥꯟ ꯑꯃꯨꯛ ꯇꯛꯈꯤꯕꯗꯒꯤ ꯍꯧꯖꯤꯛ ꯑꯥꯔꯇꯤꯁ ꯃꯌꯥꯝꯁꯨ ꯄꯨꯔꯥ ꯀꯉꯥꯎꯅꯗꯅ ꯆꯠꯂꯒ ꯂꯩꯕꯅꯤ꯫ ꯐꯝ ꯍꯣꯡꯕ, ꯁꯤꯟꯐꯝ ꯍꯣꯡꯕ ꯌꯥꯎꯔꯦ, ꯌꯦꯟ ꯂꯣꯏꯕ ꯌꯥꯎꯔꯦ, ꯀꯥꯡꯍꯧ ꯕꯣꯔꯥ ꯌꯣꯟꯕ, ꯆꯥꯛ ꯊꯣꯡꯕ, ꯑꯩꯈꯣꯏꯒꯤ ꯂꯩꯗꯅ ꯕ꯭ꯂꯣꯛ ꯁꯦꯝꯃꯛꯄ ꯃꯌꯥꯝ ꯑꯃꯅꯤ ꯍꯧꯖꯤꯛ ꯂꯩꯔꯤꯕ ꯑꯥꯔꯇꯤꯁꯁꯤꯡꯅ ꯋꯥꯔꯤꯁꯤꯡꯁꯤꯗ꯫ ꯑꯗꯨꯅꯤ ꯍꯧꯖꯤꯛ ꯂꯩꯔꯤꯕꯁꯤꯗ꯫ ꯑꯗꯨꯅ ꯃꯟꯇ꯭ꯔꯤ ꯑꯣꯏꯌꯨ ꯍꯥꯏꯕ ꯂꯩ, ꯅꯨꯄꯤ ꯑꯉꯥꯡꯗ ꯍꯦꯡꯉꯣ ꯍꯦꯡꯉꯣ ꯇꯧꯕ ꯐꯪꯅꯤ ꯀꯥꯏꯅꯒ ꯍꯥꯏꯔꯛꯏꯁꯤ ꯌꯥꯝ ꯐꯖꯕ ꯋꯥꯍꯟꯊꯣꯛ ꯂꯩꯕ ꯀꯥꯔꯇꯨꯟꯅꯤ ꯍꯥꯏꯗꯅ ꯑꯩ ꯊꯝꯖꯒꯦ꯫ ꯃꯊꯪꯗ ꯂꯩꯔꯤꯁꯤꯅ ꯑꯩꯈꯣꯏ ꯃꯅꯤꯄꯨꯔ ꯅ꯭ꯌꯨꯁꯀꯤ ꯗꯁꯥꯅꯤ ꯍꯥꯏꯗꯨꯅꯤ꯫ ꯗꯁꯥꯅꯤꯁꯤꯗ ꯈꯕꯔ ꯄꯥꯔꯒ ꯃꯌꯥꯝ ꯋꯥꯔꯤ ꯁꯥꯟꯅꯕꯗꯨꯅꯤ꯫ ꯀꯔꯤ ꯍꯥꯏꯒꯦꯗ, ꯃꯤꯒꯤ ꯑꯁꯦꯡꯕ ꯃꯒꯨꯟ ꯈꯪꯒꯦ ꯍꯥꯏꯔꯕꯗꯤ ꯄꯋꯥꯔ ꯄꯤꯁꯤꯜꯂꯨ ꯍꯥꯏꯗꯨ ꯆꯨꯝꯂꯦꯗꯅ, ꯍꯧꯖꯤꯛꯇꯤ ꯂꯣꯏꯅꯃꯛ ꯄꯤꯔꯤ ꯄꯣꯠꯁꯤꯅꯤ꯫ ꯄꯋꯥꯔꯗ ꯂꯩꯕ ꯃꯌꯥꯝꯗꯨꯅꯤ ꯉꯁꯥꯏ ꯍꯥꯏꯗꯣ, ꯌꯨꯝ ꯀꯩ ꯁꯥꯕꯤꯕ, ꯄꯩꯁꯥꯁꯤꯗꯤ ꯐꯝ ꯐꯝꯅ ꯁꯣꯏ ꯇꯧꯕꯗ ꯁꯤꯒꯤꯁꯦ, ꯁꯤꯒꯤ ꯄ꯭ꯔꯣꯖꯦꯛꯁꯤꯒꯤ 10%, 20% ꯃꯟꯇ꯭ꯔꯤꯒꯤ ꯈꯥꯏꯗ ꯌꯥꯔꯣꯏ, ꯆꯤꯐ ꯏꯟꯖꯤꯅꯤꯌꯥꯔ ꯈꯥꯏꯗ ꯌꯥꯔꯣꯏ, ꯑꯦꯅꯤ ꯄ꯭ꯔꯖꯥ ꯑꯃ ꯇꯧꯗ ꯁꯤꯗ SOꯒꯤ ꯑꯃꯨꯛ ꯌꯥꯎꯅꯤ, ꯏꯟꯖꯤꯅꯤꯌꯥꯔꯒꯤ ꯑꯃꯨꯛ ꯌꯥꯎꯅꯤ, ꯄꯤꯌꯣꯟꯒꯤ ꯑꯃꯨꯛ ꯌꯥꯎꯅꯤ, ꯂꯣꯏꯔꯦ꯫ ꯑꯗꯒꯤ ꯁꯣꯝ ꯅꯥꯀꯟꯗ ꯅꯍꯥꯔꯣꯜꯒꯤ ꯑꯃꯨꯛ ꯇꯦꯛꯁ ꯂꯥꯛꯑꯅꯤ, ꯃꯌꯥꯝ ꯈꯥꯏꯒꯗꯕ ꯈꯣꯠꯀꯗꯕ ꯂꯝꯕꯤꯗ꯫ ꯑꯁ, ꯃꯅꯤꯄꯨꯔꯁꯦ ꯑꯗꯨꯅꯤ ꯃꯑꯣꯡ ꯑꯃꯗ ꯂꯩꯕꯗ꯫ ꯑꯗꯨꯅ ꯃꯤꯁꯦ ꯑꯁꯦꯡꯕ ꯃꯒꯨꯟ ꯈꯪꯒꯦꯗꯤ ꯄꯋꯥꯔ ꯄꯤꯁꯜꯂꯣꯏꯗꯣꯏ ꯆꯨꯝꯂꯦꯗꯅ, ꯑꯗꯣ ꯄꯋꯥꯔꯗꯨ ꯄꯥꯏꯔꯨꯔꯒ ꯁꯦꯔꯥꯟ ꯇꯨꯔꯥꯟ ꯇꯧꯔꯛꯄ ꯃꯌꯥꯝꯁꯤꯅꯤ꯫ ꯑꯗꯨꯒꯤ ꯐꯤꯕꯝꯗꯨꯗꯅꯤ ꯀꯥꯔꯇꯨꯅꯤꯁꯅ ꯄꯤꯔꯛꯏꯕ ꯃꯦꯁꯦꯖꯁꯤ ꯌꯥꯝ ꯐꯖꯕ, ꯁꯤꯁꯨ ꯋꯥꯍꯟꯊꯣꯛ ꯂꯩꯕ ꯀꯥꯔꯇꯨꯟꯅꯤ ꯍꯥꯏꯅ ꯊꯝꯖꯒꯦ꯫ ꯃꯊꯪ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯒꯤꯅꯤ꯫ ꯄꯤꯄꯜꯁ ꯀ꯭ꯔꯣꯅꯤꯀꯜꯒꯤ ꯋꯤꯇꯤ ꯋꯦꯅꯁꯗꯦꯅ, ꯑꯗ ꯃꯣꯏꯁꯦ ꯋꯥꯔꯤ ꯁꯥꯟꯅꯔꯀꯥꯟꯗ, "The news is out. However, the talks are neither conclusive nor solution found. Both sides unclear about demands from the very beginning." ꯑꯗꯨꯅ ꯍꯧꯖꯤꯛ ꯂꯩꯔꯤꯕ ꯏꯁꯨꯁꯤꯗꯅꯤ꯫ ꯑꯗꯨꯅ ꯅ꯭ꯌꯨꯁ ꯏꯁ ꯑꯥꯎꯠ, ꯄꯥꯎꯗꯤ ꯐꯔꯦ, ꯑꯗꯨ ꯑꯩꯈꯣꯏ ꯋꯥꯔꯤ ꯁꯥꯟꯅꯔꯤ ꯈꯣꯠꯅꯔꯤ ꯑꯗꯨ ꯇꯧꯗꯅ ꯉꯁꯤꯁꯨ ꯌꯥꯎꯕꯗꯨꯅꯤ꯫ ꯑꯩꯈꯣꯏ ꯃꯩꯇꯩꯒ ꯑꯩꯈꯣꯏꯒꯤ ꯀꯨꯀꯤꯁꯤꯡꯒ ꯋꯥꯔꯤ ꯁꯥꯟꯅꯕ ꯍꯧꯔꯦ ꯒꯨꯍꯥꯇꯤꯗ ꯈꯣꯠꯇꯅ ꯍꯥꯏꯅ ꯑꯗꯨꯅ ꯍꯥꯏꯗꯨꯅꯤ꯫ The news is out, however, the talks are neither conclusive, ꯂꯣꯏꯁꯤꯟꯕꯁꯨ ꯅꯥꯏꯗꯦ, ꯅꯣꯔ ꯁꯣꯂꯨꯁꯟ, ꯃꯥꯒꯤ ꯆꯞ ꯆꯥꯕ ꯑꯃꯁꯨ ꯄꯨꯔꯛꯇꯦ, ꯁꯣꯂꯨꯁꯟꯁꯨ ꯄꯨꯔꯛꯇꯦ꯫ Both sides unclear about demands from the very beginning. ꯑꯗꯨꯅ ꯅꯥꯀꯟ ꯑꯅꯤꯃꯛꯇꯒꯤ ꯃꯣꯏꯒꯤ ꯇꯧꯔꯤꯕ ꯗꯤꯃꯥꯟꯁꯤ ꯀꯔꯤꯅꯣꯁꯦ ꯍꯧꯕꯗꯒꯤ ꯑꯗꯨꯝ ꯏꯁꯦꯡ ꯁꯦꯡꯗꯦ ꯍꯥꯏꯗꯅ ꯑꯗꯨꯒꯨꯝꯕ ꯃꯦꯁꯦꯖ ꯑꯃ ꯄꯤꯕ ꯌꯥꯝꯅ ꯐꯖꯕ ꯑꯩꯈꯣꯏꯒꯤ ꯑꯗꯨꯝꯕ ꯀꯥꯔꯇꯨꯟꯅꯤ, ꯋꯥꯍꯟꯊꯣꯛ ꯂꯩꯕ ꯑꯗꯨꯅꯤ꯫ ꯄꯤꯁ ꯄꯨꯔꯛꯅꯕ ꯍꯣꯠꯅꯕꯗ ꯀꯔꯤ ꯇꯧꯕ ꯃꯊꯧ ꯇꯥꯕ, ꯍꯧꯖꯤꯛ ꯁꯣꯁꯤꯌꯦꯜ ꯃꯦꯗꯤꯌꯥꯗ ꯀꯔꯤꯗ ꯄꯂꯦꯜꯂꯣꯝꯗ ꯑꯗꯒꯤ ꯊꯥꯗꯧ ꯀꯥꯡꯕꯨꯒ ꯃꯩꯇꯩ ꯀꯥꯡꯕꯨꯒ ꯅꯨꯡꯁꯤꯅꯕꯒꯤ ꯂꯤꯄꯨꯟ ꯑꯃ ꯁꯥꯒꯠꯂꯛꯑꯦ ꯀꯥꯏꯅ ꯍꯥꯏꯕ, ꯈꯔ ꯑꯃꯅ ꯌꯥꯅꯤꯡꯕ, ꯈꯔ ꯑꯃꯅ ꯌꯥꯅꯤꯡꯗꯕ, ꯃꯌꯥꯝ ꯑꯃ ꯃꯤꯛꯁ ꯔꯦꯁꯄꯣꯟꯁ ꯂꯩꯕ ꯑꯗꯨꯅꯤ꯫ ꯑꯗꯨꯅ ꯍꯧꯖꯤꯛꯁꯦ ꯅꯥꯀꯜ ꯑꯅꯤꯒꯤ ꯃꯔꯛꯇ ꯀ꯭ꯂꯤꯌꯥꯔ ꯑꯣꯏꯗꯦ꯫ ꯑꯗꯨꯅ ꯄꯥꯎꯗꯤ ꯂꯣꯏꯔꯦ, ꯑꯗꯨꯝ ꯒꯨꯍꯥꯇꯤꯗ ꯃꯩꯇꯩꯒ ꯑꯗꯨꯒ ꯋꯥꯔꯤ ꯁꯥꯟꯅꯔꯦ, ꯑꯗꯥ ꯁꯥꯟꯅꯔꯦꯅ ꯍꯥꯏ꯫ ꯁꯣꯂꯨꯁꯟ ꯄꯨꯔꯛꯄꯗꯨꯅꯤ ꯌꯥꯝ ꯗꯔꯀꯥꯔ ꯑꯣꯏꯔꯤꯁꯤ꯫ ꯌꯦꯡꯁꯤ, ꯖꯨꯟ 4ꯗꯗꯤ ꯈꯪꯒꯅꯤ ꯀꯅꯥꯅ ꯂꯩꯉꯥꯛ ꯂꯥꯛꯀꯗꯒꯦ, ꯁꯦꯟꯇꯔꯗ ꯀꯅꯥꯒꯤ ꯂꯩꯉꯥꯛ ꯂꯥꯛꯀꯗꯒꯦꯗꯣ ꯆꯞ ꯆꯥꯅ ꯈꯪꯒꯅꯤ꯫ ꯃꯇꯨꯡꯗꯗꯤ ꯁꯣꯂꯨꯁꯟ ꯄꯨꯔꯛꯇꯕ ꯇꯥꯔꯒꯗꯤ ꯃꯗꯨꯗ ꯑꯣꯏꯔꯛꯀꯗꯕ ꯐꯤꯕꯝꯗꯨꯗꯤ ꯑꯩꯈꯣꯏꯅ ꯑꯦꯛꯁꯄꯦꯛ ꯇꯧꯕ ꯉꯝꯗꯕ ꯍꯥꯏꯕ ꯇꯥꯏ꯫ ꯌꯦꯡꯁꯤ꯫ ꯑꯗꯨꯅ ꯉꯁꯤꯒꯤꯗꯤ ꯑꯗꯨꯝꯕ ꯏꯂꯤꯠ ꯇꯤꯚꯤꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁ꯭ꯋꯥꯏ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕꯒ ꯂꯣꯏꯅꯅ ꯀꯥꯏꯅꯅꯕ ꯌꯥꯊꯪ ꯅꯤꯖꯔꯤ꯫ ꯄꯦꯟꯅꯕꯤꯔꯁꯤ꯫ Gear up for the future with Quantum University. Write your success story with our new age programs that shall be amongst the top three most rewarding careers in India and across the globe in the next decade. One of the reasons why Quantum is a leading private university in India is these world-class partnerships, which makes it stand out among the rest.